ꯆꯥꯟꯗꯦꯜ ꯗꯤꯁꯇ꯭ꯔꯤꯛꯀꯤ ꯖꯥꯐꯧ ꯕꯖꯥꯔꯗ ꯄꯨꯂꯤꯁꯀꯤ ꯄꯣꯁꯠ ꯃꯥꯡ ꯇꯥꯛꯍꯟꯈꯤꯕ ꯊꯧꯗꯣꯛ ꯂꯨꯅ ꯂꯧꯐꯝ ꯊꯣꯛꯇꯦ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯍꯟꯗꯛꯇ Union Minister of State External Affairs ꯑꯃꯗꯤ ꯑꯦꯖꯨꯀꯦꯁꯟ ꯃꯤꯅꯤꯁꯇꯔ ꯑꯣꯏꯅ ꯍꯥꯞꯂꯛꯂꯕ ꯑꯥꯔ.ꯀꯦ. ꯔꯟꯖꯟ ꯑꯣꯛꯄꯒꯤ ꯃꯥꯎꯗ ꯄꯥꯡꯊꯣꯛꯈꯤꯕ ꯊꯧꯔꯝ ꯑꯃꯗ ꯐꯣꯡꯗꯣꯛꯈꯤꯕꯅꯤ꯫ ꯂꯩꯕꯥꯛ ꯑꯁꯤꯒꯤ ꯑꯣꯏꯅ ꯍꯧꯈꯤꯕ ꯄꯨꯡ 24ꯗ ꯃꯤꯑꯣꯏ 25,166 ꯄꯣꯖꯤꯇꯤꯚ ꯑꯣꯏꯈ꯭ꯔꯦ ꯑꯃꯗꯤ 437ꯅ ꯂꯩꯈꯤꯗ꯭ꯔꯦ꯫ ꯌꯨꯅꯤꯌꯟ ꯍꯦꯜꯊ ꯃꯤꯅꯤꯁꯇ꯭ꯔꯤꯒꯤ ꯔꯤꯄꯣꯔꯠ ꯑꯃꯒꯤ ꯃꯇꯨꯡ ꯏꯟꯅ, ꯄꯨꯡ 24 ꯑꯁꯤꯗ ꯀꯦꯔꯦꯂꯥꯒꯤ ꯑꯣꯏꯅ ꯃꯤꯑꯣꯏ 12,294 ꯄꯣꯖꯤꯇꯤꯚ ꯑꯣꯏꯈꯤ ꯑꯃꯗꯤ 142ꯅ ꯁꯤꯈꯤ꯫ ꯍꯣꯔꯇꯤꯀꯜꯆꯔ ꯑꯦꯟ ꯁꯣꯏꯜ ꯀꯟꯖꯔꯚꯦꯁꯟ ꯃꯣꯔꯦ ꯇꯦꯡꯅꯧꯄꯜꯅ ꯁꯤꯟꯗꯨꯅ ꯍꯣꯔꯇꯤꯀꯜꯆꯔꯒ ꯃꯔꯤ ꯂꯩꯅꯕ ꯍꯤꯔꯝꯁꯤꯡꯒꯤ ꯃꯇꯥꯡꯗ ꯅꯣꯡꯃꯒꯤ ꯑꯣꯏꯕ District Level Farmers Training Program ꯑꯃ ꯉꯔꯥꯡ ꯇꯦꯡꯅꯧꯄꯜ ꯗꯤꯁꯇ꯭ꯔꯤꯛ ꯍꯦꯗꯀ꯭ꯋꯥꯔꯇꯔꯗ ꯂꯩꯕ ꯗꯤꯄꯨꯇꯤ ꯀꯃꯤꯁꯅꯔ ꯇꯦꯡꯅꯧꯄꯜꯒꯤ ꯑꯣꯐꯤꯁꯇ ꯄꯥꯡꯊꯣꯛꯈꯤꯕꯒ ꯂꯣꯏꯅꯅ ꯇꯣꯉꯥꯟ ꯇꯣꯉꯥꯟꯕ ꯍꯣꯔꯇꯤꯀꯜꯆꯔ ꯏꯟꯄꯨꯠ ꯀꯌꯥꯁꯨ ꯈꯟꯒꯠꯂꯕ ꯂꯧꯃꯤꯁꯤꯡꯗ ꯌꯦꯟꯊꯣꯛꯈ꯭ꯔꯦ꯫ ꯏꯝꯐꯥꯜ ꯇꯥꯃꯩ ꯂꯝꯕꯤꯒꯤ ꯇꯤ ꯋꯥꯏꯊꯣꯡ ꯃꯄꯥꯗ ꯃꯗ ꯁ꯭ꯂꯥꯏꯗ ꯊꯣꯛꯄꯗꯒꯤ ꯂꯝꯕꯤ ꯐꯥꯎꯅꯕ ꯌꯥꯗ꯭ꯔꯦ꯫ ꯏꯂꯤꯠ ꯇꯤꯚꯤꯅ ꯐꯪꯕ ꯄꯥꯎꯗ ꯉꯔꯥꯡ ꯑꯍꯤꯡꯗ ꯃꯗ ꯁ꯭ꯂꯥꯏꯗ ꯑꯗꯨ ꯊꯣꯛꯈꯤꯕꯅꯤ ꯍꯥꯏꯔꯤ꯫ ꯃꯗ ꯁ꯭ꯂꯥꯏꯗ ꯑꯗꯨ ꯊꯣꯛꯄ ꯃꯔꯝꯅ ꯂꯝꯕꯤꯗ ꯒꯥꯔꯤ ꯀꯌꯥ ꯄꯟꯗꯨꯅ ꯂꯩꯔꯤ꯫ ꯕꯤꯖꯦꯄꯤ ꯕꯤꯁꯅꯨꯄꯨꯔ ꯗꯤꯁꯇ꯭ꯔꯤꯛꯀꯤ ꯚꯥꯏꯁ ꯄ꯭ꯔꯁꯤꯗꯦꯟꯠꯀꯤ ꯊꯧ ꯄꯨꯔꯤꯕ ꯑꯗꯨꯒ ꯂꯥꯛꯀꯗꯧꯔꯤꯕ ꯏꯪ 2022ꯒꯤ ꯑꯉꯟꯕ ꯁꯔꯨꯛꯇ ꯄꯥꯡꯊꯣꯛꯀꯗꯧꯔꯤꯕ ꯑꯦꯁꯦꯝꯕ꯭ꯂꯤ ꯏꯂꯦꯛꯁꯟꯗ ꯀꯨꯝꯕꯤ ꯑꯦꯁꯤꯗ ꯕꯤꯖꯦꯄꯤꯒꯤ ꯏꯟꯇꯦꯟꯗꯤꯡ ꯀꯦꯟꯗꯤꯗꯦꯠ ꯑꯃ ꯏꯂꯦꯛꯁꯟ ꯀꯟꯇꯦꯁꯠ ꯇꯧꯒꯗꯧꯔꯤꯕ ꯁꯟꯖꯣꯏ ꯑꯍꯟꯊꯦꯝꯅ ꯉꯁꯤ ꯇꯣꯔꯕꯨꯡ ꯌꯪ ꯑꯦꯁꯣꯁꯤꯌꯦꯁꯟ ꯀ꯭ꯂꯕꯀꯤ ꯚꯣꯂꯨꯟꯇꯤꯌꯔꯁꯤꯡꯗ ꯁꯥꯟꯅꯕꯨꯡ ꯃꯥꯏꯀꯩ ꯑꯅꯤ ꯈꯥꯖꯤꯟꯅꯅꯕ ꯐꯤꯠ 60-60 ꯁꯥꯡꯕ ꯋꯦꯌꯔ ꯅꯦꯇꯤꯡ ꯃꯈꯣꯜ ꯑꯅꯤ ꯈꯨꯠꯁꯤꯟꯅꯈ꯭ꯔꯦ꯫